ꯃꯌꯥꯝꯄꯨꯅ ꯈꯨꯔꯨꯝꯖꯔꯤ ꯉꯁꯤꯒꯤ ꯃꯔꯨꯑꯣꯏꯕ ꯑꯞꯗꯦꯠ ꯈꯔ ꯊꯝꯖꯒꯦ ꯉꯁꯤ ꯕ꯭ꯔꯍ꯭ꯃꯥꯗ ꯖꯣꯃꯤ ZRA 19 ꯁꯤꯔꯦ ꯍꯥꯏꯔꯤ ꯁꯤꯈ꯭ꯔꯕ ZRA 19 ꯑꯁꯤꯗꯒꯤ ꯌꯥꯝꯂꯕ ꯈꯨꯠꯂꯥꯏ ꯀꯌꯥ ꯃꯔꯨꯝ ꯑꯃꯁꯨ ꯐꯒꯠꯄ ꯉꯝꯂꯦ ꯍꯥꯏꯔꯤ ꯅꯥꯀꯜ ꯑꯃꯔꯣꯝꯗ ꯀꯨꯀꯤꯒꯤ KLF ꯀꯦꯗꯔ ꯑꯃ NSNIMꯅ ꯐꯥꯔꯦ ꯍꯥꯏꯔꯤ ꯍꯧꯈꯤꯕ ꯑꯣꯛꯇꯣꯕꯔ ꯇꯥꯡ 19 KLF ꯀꯦꯗꯔ ꯃꯃꯤꯡꯅ ꯃꯤꯁꯇꯔ ꯂꯝꯈꯣꯂꯦꯟ ꯑꯦꯂꯥꯏꯁ ꯑꯣꯖꯤꯠ ꯂꯩꯐꯝꯅ ꯀꯥꯡꯄꯣꯛꯄꯤ ꯗꯤꯁꯇ꯭ꯔꯤꯛꯀꯤ ꯆꯂꯨꯋꯥ ꯚꯤꯂꯦꯖꯇꯒꯤ ꯃꯥꯔꯨꯇꯤ ꯐ꯭ꯔꯣꯛꯁ ꯀꯥꯔ ꯑꯃꯒ ꯂꯣꯏꯅꯅ NSNIMꯅ ꯐꯥꯔꯦ ꯍꯥꯏꯔꯤ ꯃꯍꯥꯛ ꯁꯦꯅꯥꯄꯇꯤ ꯗꯤꯁꯇ꯭ꯔꯤꯛꯀꯤ ꯃꯌꯥꯡꯈꯥꯡ ꯖꯒꯥ ꯑꯃꯗ ꯑꯥꯏꯟꯒꯤ ꯋꯥꯡꯃꯗ ꯏꯂꯤꯒꯦꯟ ꯇꯦꯛꯁꯁꯤꯡ ꯈꯣꯝꯂꯝꯕꯗꯒꯤ ꯃꯍꯥꯛꯄꯨ NSNIMꯅ ꯐꯥꯕꯅꯤ ꯍꯥꯏꯔꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯂꯥꯎꯊꯣꯛꯈꯤꯕꯒꯤ ꯃꯇꯨꯡ ꯏꯟꯅ ꯑꯌꯨꯁꯃꯥꯟ ꯚꯥꯔꯠ ꯍꯦꯜꯊ ꯁ꯭ꯀꯤꯝꯒꯤ ꯃꯈꯥꯗ ꯆꯍꯤ 60ꯒꯤ ꯃꯊꯛꯇ ꯂꯩꯕꯁꯤꯡ ꯐ꯭ꯔꯤꯗ ꯂꯨꯄꯥ ꯂꯥꯈ 5ꯒꯤ ꯑꯌꯨꯁꯃꯥꯟ ꯚꯥꯔꯠ ꯍꯦꯜꯊ ꯀꯥꯔꯗ ꯄꯤꯔꯒꯅꯤ ꯍꯥꯏꯅ ꯂꯥꯎꯊꯣꯛꯈꯤꯕ ꯑꯁꯤꯒꯤ ꯈꯨꯗꯣꯡꯆꯥꯕ ꯂꯧꯕꯤꯌꯨ ꯍꯥꯏꯅ ꯆꯤꯞ ꯃꯤꯅꯤꯁꯇꯔ N ꯕꯤꯔꯦꯟ ꯁꯤꯡꯍꯅ ꯐꯣꯡꯗꯣꯛꯈ꯭ꯔꯦ ꯃꯅꯤꯄꯨꯔ ꯄꯨꯂꯤꯁꯀꯤ ꯁ꯭ꯄꯦꯁꯤꯑꯦꯜ ꯀꯃꯥꯟꯗꯣ ꯌꯨꯅꯤꯠꯅ ꯐꯥꯈꯤꯕ ꯍꯨꯏꯗ꯭ꯔꯣꯝ ꯄ꯭ꯔꯚꯥꯁ ꯁꯤꯡꯍ KCPꯒ ꯃꯔꯤ ꯂꯩꯅꯗꯦ ꯆꯠꯂꯤꯕ ꯊꯥ ꯑꯁꯤꯒꯤ ꯇꯥꯡ 16ꯇ ꯃꯅꯤꯄꯨꯔ ꯄꯨꯂꯤꯁꯀꯤ ꯁ꯭ꯄꯦꯁꯤꯑꯦꯜ ꯀꯃꯥꯟꯗꯣ ꯌꯨꯅꯤꯠ ꯑꯃꯅ ꯏꯝꯐꯥꯜ ꯋꯦꯁ ꯗꯤꯁꯇ꯭ꯔꯤꯛ ꯃꯅꯨꯡ ꯆꯟꯅ ꯂꯩꯕ ꯅꯔꯥꯟ ꯀꯣꯟꯖꯤꯟꯗꯒꯤ ꯃꯤꯌꯥꯝ ꯑꯃꯗꯤ ꯗꯨꯀꯥꯟꯁꯤꯡꯗꯒꯤ ꯁꯦꯟꯈꯥꯏ ꯊꯨꯝꯈꯥꯏꯒ ꯃꯔꯤ ꯂꯩꯅꯅ ꯐꯥꯈꯤꯕ ꯁꯦꯛꯃꯥꯏꯖꯤꯟ ꯃꯃꯥꯡ ꯂꯩꯀꯥꯏꯗꯒꯤ KCPꯒꯤ ꯑꯦꯛꯇꯤꯚ ꯀꯦꯗꯔ ꯍꯨꯏꯗ꯭ꯔꯣꯝ ꯄ꯭ꯔꯚꯥꯁ ꯁꯤꯡꯍ ꯑꯦꯂꯥꯏꯁ ꯅꯣꯅꯤꯟ ꯆꯍꯤ 18 ꯑꯄꯣꯛꯄ ꯍꯨꯏꯗ꯭ꯔꯣꯝ ꯒꯣꯖꯥꯎ ꯄꯥꯔꯇꯤ ꯑꯁꯤꯒ ꯃꯔꯤ ꯑꯃꯠꯇ ꯂꯩꯅꯗꯦ ꯍꯥꯏꯅ ꯑꯥꯏꯟꯅ ꯊꯤꯡꯈ꯭ꯔꯕ ꯂꯥꯜꯍꯧꯂꯨꯞ KCPꯒꯤ ꯏꯟꯐꯣꯔꯃꯦꯁꯟ ꯑꯦꯟड ꯄꯕ꯭ꯂꯤꯁꯤꯇꯤ ꯁꯦꯀ꯭ꯔꯦꯇꯔꯤ ꯏꯟ ꯆꯥꯔꯖ S ꯃꯉꯥꯅ ꯈꯨꯌꯦꯛ ꯄꯤꯗꯨꯅ ꯊꯥꯗꯣꯔꯛꯄ ꯆꯦꯔꯣꯜ ꯑꯃꯅ ꯈꯪꯍꯜꯂꯛꯂꯤ ꯊꯥꯡꯃꯩꯕꯟ ꯀꯣꯂꯦꯖ ꯒꯦꯠ ꯃꯃꯥꯡꯗ ꯑꯊꯧꯕꯁꯤꯡꯕꯨ ꯏꯀꯥꯏ ꯈꯨꯝꯅꯕ ꯎꯠꯇꯨꯅ ꯑꯋꯥꯕ ꯐꯣꯡꯗꯣꯛꯈ꯭ꯔꯦ BJP ꯅꯦꯁꯅꯦꯜ ꯁ꯭ꯄꯣꯛꯄꯔꯁꯟ ꯗꯥꯛꯇꯔ ꯁꯝꯕꯤꯠ ꯄꯇ꯭ꯔ ꯏꯝꯐꯥꯜꯗ ꯉꯁꯤ ꯊꯨꯡꯈ꯭ꯔꯦ ꯂꯣꯛ ꯁꯚꯥꯒꯤ ꯃꯦꯝꯕꯔ ꯑꯃ ꯑꯣꯏꯕꯇ ꯅꯠꯇꯅ BJPꯒꯤ ꯅꯦꯁꯅꯦꯜ ꯁ꯭ꯄꯣꯛꯄꯔꯁꯟ ꯑꯃꯁꯨ ꯑꯣꯏꯔꯤꯕ ꯗꯥꯛꯇꯔ ꯁꯝꯕꯤꯠ ꯄꯇ꯭ꯔ ꯉꯁꯤ ꯏꯝꯐꯥꯜ ꯏꯟꯇꯔꯅꯦꯁꯅꯦꯜ ꯏꯌꯥꯔꯄꯣꯔꯠꯇ ꯊꯨꯡꯈꯤꯕꯒ ꯂꯣꯏꯅꯅ CAF NPD ꯃꯤꯅꯤꯁꯇꯔ N ꯁꯨꯁꯤꯟꯗ꯭ꯔꯣ ꯃꯩꯇꯩ ꯏꯗꯨꯀꯦꯁꯟ ꯃꯤꯅꯤꯁꯇꯔ T H ꯕꯁꯟꯇ ꯀꯨꯃꯥꯔ ꯁꯤꯡꯍ ꯑꯃꯗꯤ BJPꯒꯤ ꯃꯔꯨꯑꯣꯏꯕ ꯃꯦꯝꯕꯔꯁꯤꯡꯅ ꯇꯔꯥꯝꯅ ꯑꯣꯛꯈ꯭ꯔꯦ